ꯏꯊꯟꯇ ꯇꯥꯔꯦ ꯑꯗꯨꯒ ꯈꯣꯡꯖꯣꯝ ꯋꯥꯔ ꯃꯦꯃꯣꯔꯤꯌꯦꯜ ꯆꯦꯟꯗ꯭ꯔꯦ ꯈꯣꯡꯖꯣꯝ ꯋꯥꯔ ꯃꯦꯃꯣꯔꯤꯌꯦꯜ ꯑꯗꯣ ꯁꯤꯗ ꯂꯥꯞꯅ ꯎꯔꯦ ꯑꯗꯨꯅꯤ ꯂꯩꯍꯧꯔꯦ ꯁꯥꯏꯠ ꯑꯃꯗ ꯆꯦꯜꯂꯛꯑꯦ ꯍꯥꯎ ꯉꯥ ꯌꯥꯝ ꯐꯥꯔꯝꯗꯧ ꯃꯥꯜꯂꯦ ꯁꯤ ꯈꯣꯡꯁꯦ ꯂꯧꯁꯤꯡꯁꯦ ꯂꯣꯏꯁꯤꯟꯅꯔꯦ ꯁꯤꯅ ꯂꯧ ꯈꯥꯎꯈ꯭ꯔꯦ ꯂꯣꯏꯈ꯭ꯔꯦ not yet Good morning. Hang atiyada pairiva lupa mafalay chilse nongdol atiya ginatiye puro pare pang paidada lau khau khutna khawani moise khutna khawani mechinna khawa nate machinna nate khutna ne nga lemdong mal si komse ꯂꯩꯕꯥꯛꯁꯤꯡꯁꯨ ꯒꯥꯔꯤꯗꯩ ꯀꯥꯈꯠꯂꯛꯑꯒ ꯇꯥꯍꯧꯕ ꯂꯩꯕꯥꯛ ꯑꯣꯏꯗꯣꯏꯅꯤ ꯁꯤꯁꯤꯅ ꯀꯪꯉꯒꯁꯨ ꯎꯐꯨꯟ ꯀꯥꯕ ꯅꯣꯡ ꯇꯥꯔꯒꯁꯨ ꯈꯨꯗꯣꯡ ꯊꯤꯅꯤꯡꯉꯥꯏ ꯑꯣꯏꯕ ꯁꯤꯗꯤ ꯈꯔ ꯊꯧꯕꯗ ꯀꯣꯊꯕꯤꯔꯝꯃꯗꯤꯀꯣ ꯃꯥ ꯃꯁꯥꯃꯛꯁꯨ ꯊꯧꯔꯤꯕ ꯃꯤꯗꯨꯁꯨ ꯂꯝꯕꯤꯁꯤꯗ ꯆꯠꯇꯣꯏ ꯃꯤꯅꯦꯕ ꯃꯥꯁꯨ ꯇꯝꯕ ꯉꯝꯗꯦ ꯒꯥꯔꯤ ꯃꯆꯥ ꯊꯧꯕ ꯃꯇꯝꯗ ꯁꯤ ꯅꯣꯡ ꯇꯥꯕ ꯃꯇꯝꯗ ꯁꯤ ꯀꯔꯤꯅꯣ ꯑꯣꯏꯗꯣꯏꯁꯦ ꯌꯦꯡꯉꯣ ꯁꯤ ꯃꯌꯥꯝꯁꯦ ꯂꯝꯕꯤꯁꯤꯗ ꯇꯥꯔꯤꯕ ꯃꯌꯥꯝꯁꯦ ꯃꯥꯒꯤ
ꯂꯧꯕꯨꯛꯇꯒꯤ ꯀꯥꯔꯛꯄ ꯀꯥꯟꯗ ꯃꯥꯒꯤ ꯀꯥꯈꯠꯐꯝ ꯖꯒꯥꯗꯨꯗ ꯃꯥ ꯃꯊꯟꯇꯅꯗꯤ ꯑꯣꯏꯔꯝꯃꯣꯏꯕ ꯀꯥꯔꯛꯑꯝꯗꯣꯏꯁꯦ, ꯃꯣꯏ ꯃꯤ ꯑꯃ ꯑꯅꯤ ꯂꯥꯛꯃꯤꯟꯅꯔꯝꯒꯅꯤ, ꯑꯗꯨꯅ ꯈꯤꯇꯪꯇ ꯉꯥꯛꯇꯪ ꯑꯣꯏꯔꯁꯨ ꯂꯧꯊꯣꯛꯄꯤꯔꯝꯃꯗꯤ ꯁꯤꯁꯤꯅ ꯑꯆꯧꯕ ꯈꯨꯗꯣꯡ ꯊꯤꯅꯤꯡꯉꯥꯏ ꯑꯣꯏ, ꯃꯆꯥ ꯑꯃ ꯑꯣꯏꯍꯟꯕꯁꯨ ꯌꯥꯏ ꯍꯥꯏꯇꯥꯔꯦ ꯁꯤꯒꯤ ꯂꯩꯕꯥꯛꯁꯤꯡꯁꯤꯅ, ꯂꯝꯕꯤꯗ ꯇꯥꯍꯧꯔꯤꯁꯤꯡꯁꯤꯅ꯫ ꯋꯥꯈꯜꯁꯦ ꯈꯤꯇꯪ ꯈꯒ ꯍꯥꯏꯇꯥꯔꯦꯀꯣ, ꯇꯧꯗꯣꯏ ꯊꯕꯛꯁꯤꯅ ꯀꯌꯥꯝ ꯑꯀꯥꯏꯕ ꯑꯣꯏꯍꯟꯒꯅꯤ ꯍꯥꯏꯕꯗꯨ ꯈꯤꯇꯪ ꯈꯟꯕꯤꯔꯒ ꯇꯧꯕꯤꯔꯒꯗꯤ ꯅꯨꯡꯉꯥꯏꯅꯦꯕ꯫ ꯅꯣꯡ ꯏꯁꯤꯡ ꯁꯨꯝ ꯏꯪꯊꯝꯊꯥꯒ ꯑꯣꯏꯔꯦ, ꯎꯟꯒ ꯇꯥꯔꯛꯄ ꯃꯇꯝꯗ ꯑꯗꯨꯝ ꯄꯦꯠꯊꯣꯔꯛꯄ ꯄꯣꯠꯅꯦꯕ, ꯑꯗꯨꯅ ꯂꯝꯕꯤ ꯆꯠꯄꯁꯤꯡꯗꯗꯤ ꯁꯥꯏꯀꯜ ꯊꯧꯕ ꯑꯣꯏꯔꯣ ꯒꯥꯔꯤ ꯃꯆꯥ ꯊꯧꯕ ꯑꯣꯏꯔꯣ ꯈꯨꯗꯣꯡ ꯊꯤꯅꯤꯡꯉꯥꯏꯅꯦꯕ ꯁꯤꯁꯤꯅ꯫ ꯁꯤ ꯃꯌꯥꯝ ꯂꯩꯍꯧꯔꯤꯀꯣ, ꯁꯤꯗ ꯃꯌꯥꯝ ꯂꯩꯍꯧꯔꯤ ꯑꯗꯣ ꯈꯨꯗꯣꯡꯊꯤꯕ ꯑꯗꯨꯗꯤ ꯊꯣꯛꯍꯟꯅꯤꯡꯗꯕꯒꯤ ꯀꯅꯥꯝꯇ ꯑꯁꯣꯏ ꯑꯉꯥꯝ ꯊꯣꯛꯄꯗꯨꯗꯤ ꯑꯣꯏꯍꯟꯅꯤꯡꯉꯝꯃꯣꯏ, ꯑꯗꯨꯒꯤ ꯈꯜꯂꯒ ꯁꯨꯝ ꯄꯨꯟꯅ ꯐꯝꯃꯤꯟꯅꯅꯕꯗꯨꯒꯤ ꯍꯥꯏꯖꯕꯅꯤ꯫ ꯅꯨꯡꯁꯤꯖꯕ ꯏꯆꯤꯜ ꯏꯅꯥꯎꯁꯤꯡꯅ ꯑꯗꯨꯝ ꯒꯥꯔꯤ ꯂꯧꯕꯨꯛꯇꯒꯤ ꯊꯧꯒꯠꯂꯛꯄ ꯃꯇꯝꯗ ꯁꯨꯃꯥꯏꯅ ꯂꯩꯕꯥꯛ ꯌꯥꯎꯔꯛꯄꯗꯣ ꯈꯒ ꯀꯣꯊꯕꯤꯔꯝꯃꯨ, ꯑꯗꯣꯝꯅ ꯈꯒ ꯀꯣꯊꯕꯤꯔꯝꯕꯗꯨꯅ ꯈꯨꯗꯣꯡꯊꯤꯕ ꯇꯥꯒꯗꯕꯗꯒꯤ ꯈꯤꯇꯪꯇꯁꯨ ꯉꯥꯛꯊꯣꯛꯀꯗꯣꯏꯅꯤ꯫ ꯄꯨꯟꯅ ꯐꯝꯃꯤꯟꯅꯁꯤ ꯃꯌꯥꯝ, ꯉꯁꯤꯒꯤꯗꯤ ꯁ꯭ꯋꯥꯏꯗ ꯂꯣꯏꯁꯤꯟꯖꯔꯒꯦ꯫ ꯃꯄꯨ ꯈꯨꯔꯨꯝꯖꯔꯤ꯫